ꯈꯨꯔꯨꯝꯖꯩ ꯃꯌꯥꯝ ꯀꯪꯂꯩ ꯌꯦꯇꯨꯖꯦꯅ ꯃꯌꯥꯝꯒꯤ ꯃꯐꯝꯗ ꯑꯅꯧꯕ ꯚꯤꯗꯤꯑꯣ ꯑꯃ ꯄꯨꯔ ꯂꯥꯛꯆꯔꯤ ꯏꯟꯗꯤꯌꯥꯒ ꯄꯥꯀꯤꯁꯇꯥꯟꯒ ꯑꯩꯈꯣꯏ ꯁꯤꯖꯐꯥꯌꯔ ꯇꯧꯅꯈ꯭ꯔꯦ ꯉꯔꯥꯡꯁꯦ ꯃꯦꯒꯤ ꯗꯦꯠ 10 ꯒꯤ ꯄꯨꯡ 5 ꯅꯨꯃꯤꯗꯥꯡꯋꯥꯏꯔꯝꯒꯤ ꯄꯨꯡ 5ꯗꯒꯤ ꯏꯟꯗꯤꯌꯥꯒ ꯄꯥꯀꯤꯁꯇꯥꯟꯒ ꯅꯣꯡꯃꯩ ꯀꯥꯞꯄ ꯂꯦꯞꯄ ꯍꯥꯏꯗꯅ ꯑꯩꯈꯣꯏ ꯌꯥꯅꯈ꯭ꯔꯦ ꯑꯗꯨꯒ ꯃꯈꯣꯏꯒꯤ ꯑꯣꯏꯕ ꯃꯈꯥ ꯇꯥꯕ ꯋꯥꯔꯤ ꯁꯥꯟꯅꯕ ꯈꯣꯠꯄꯅ ꯃꯦꯒꯤ ꯇꯥꯡ 19 ꯑꯩꯈꯣꯏꯒꯤ ꯅꯤꯡꯊꯧꯀꯥꯕ ꯅꯨꯃꯤꯠ ꯑꯁꯤꯗ ꯋꯥꯔꯤ ꯁꯥꯟꯅꯕꯅ ꯌꯥꯅꯈꯤꯀꯣ ꯑꯃꯦꯔꯤꯀꯥꯅ ꯁꯤꯜꯂꯀꯥꯟꯗꯨꯗ ꯋꯥꯔꯤꯁꯦ ꯁꯥꯟꯅꯍꯜꯂꯛꯄꯅꯤ ꯍꯥꯏꯇꯥꯔꯦ ꯑꯩꯈꯣꯏ ꯃꯈꯣꯏꯒꯤ DGMO ꯗꯥꯏꯔꯦꯛꯇꯔ ꯖꯦꯅꯔꯦꯜ ꯃꯤꯂꯤꯇꯔꯤ ꯑꯣꯄꯔꯦꯁꯟꯁꯤꯡꯅ ꯏꯟꯗꯤꯌꯥꯒꯤꯁꯨ DGMOꯗ ꯀꯩꯅꯣꯅ ꯄꯥꯀꯤꯁꯇꯥꯟꯒꯤ DGMOꯅ ꯐꯣꯟ ꯇꯧꯅꯔꯀꯥꯟꯗ ꯃꯈꯣꯏꯒꯤ ꯋꯥꯔꯤ ꯁꯥꯟꯅꯔ ꯈꯣꯠꯂꯀꯥꯟꯗꯨꯗ ꯁꯤꯖꯐꯥꯌꯔ ꯑꯁꯤ ꯁꯦꯇꯔꯗꯦꯒꯤ ꯉꯔꯥꯡꯒꯤ ꯃꯦꯒꯤ ꯇꯥꯡ 10 ꯅꯨꯃꯤꯗꯥꯡꯋꯥꯏꯔꯝꯒꯤ ꯄꯨꯡ 5ꯗꯒꯤ ꯁꯤꯖꯐꯥꯌꯔ ꯇꯧꯅꯕ ꯍꯥꯏꯅ ꯃꯈꯣꯏꯁꯤ ꯌꯥꯅꯈꯤꯕꯅꯤ ꯑꯗꯨꯒ ꯃꯈꯥ ꯇꯥꯅ ꯑꯃꯨꯛ ꯃꯟꯗꯦꯗ ꯑꯃꯨꯛ ꯎꯅꯔꯒ ꯃꯈꯥ ꯇꯥꯕ ꯋꯥꯔꯤꯗꯨ ꯑꯃꯨꯛ ꯁꯥꯟꯅꯒꯅꯤ ꯁꯤꯗ ꯃꯔꯨꯑꯣꯏꯅ ꯌꯥꯅꯈꯤꯕ ꯋꯥꯐꯝꯁꯤꯡ ꯑꯁꯤꯗ ꯏꯟꯗꯤꯌꯥꯒꯤ ꯁꯥꯏꯠꯇꯒꯤ ꯊꯝꯈꯤꯕ ꯋꯥꯐꯝꯁꯤꯡꯁꯦꯀꯣ ꯃꯔꯨꯑꯣꯏꯅ ꯑꯩꯈꯣꯏꯒꯤ ꯏꯟꯗꯁ ꯋꯥꯇꯔ ꯇ꯭ꯔꯤꯇꯤꯁꯤꯗꯤ ꯃꯣꯏꯅ ꯁꯁꯄꯦꯟ ꯑꯗꯨꯝ ꯇꯧꯔ ꯂꯩꯔꯅꯤꯅ ꯍꯥꯏꯕꯁꯤꯃ ꯂꯩꯔꯦ ꯏꯟꯗꯤꯌꯥꯅ ꯁꯥꯅꯤꯡꯕ ꯃꯇꯝꯗ ꯃꯐꯝꯗ ꯗꯥꯝ ꯁꯥꯕ ꯊꯥꯗꯣꯛꯅꯤꯡꯕ ꯃꯇꯝꯗ ꯏꯁꯤꯡ ꯊꯥꯗꯣꯛꯄ ꯈꯣꯠꯄ ꯊꯤꯡꯖꯤꯟꯅꯤꯡꯕ ꯑꯗꯨꯒꯨꯝꯕꯒꯤ ꯀꯟꯗꯤꯁꯟ ꯑꯃ ꯏꯟꯗꯤꯌꯥꯒꯤ ꯁꯨꯝꯕꯒꯤ ꯑꯞꯄꯔ ꯍꯦꯟ ꯑꯃ ꯏꯟꯗꯤꯌꯥꯗ ꯂꯩꯔꯦ ꯍꯥꯏꯇꯥꯔꯦꯀꯣ ꯑꯗꯒꯤ ꯑꯅꯤꯁꯨꯕꯗ ꯀꯔꯤꯒꯨꯝꯕ ꯏꯟꯗꯤꯌꯥꯗ ꯄꯥꯀꯤꯁꯇꯥꯟꯂꯣꯝ ꯁꯥꯏꯠꯇꯒꯤ ꯇꯦꯔꯣꯔꯤꯁ ꯑꯦꯇꯦꯛ ꯍꯦꯛ ꯇꯧꯍꯜꯂꯕ ꯇꯦꯔꯣꯔꯤꯁ ꯑꯦꯇꯦꯛ ꯏꯟꯗꯤꯌꯥꯅ ꯍꯦꯛ ꯇꯧ ꯇꯥꯔꯗꯤ ꯉꯁꯤ ꯆꯠꯊꯔꯤꯕ ꯁ꯭ꯇ꯭ꯔꯥꯏꯛ ꯑꯦꯇꯦꯛꯁꯤꯗꯒꯤ ꯍꯦꯟꯅ ꯀꯟꯕ ꯃꯑꯣꯡꯗ ꯏꯟꯗꯤꯌꯥꯅ ꯍꯦꯛꯇ ꯑꯦꯅꯤ ꯇꯥꯏꯝ ꯁ꯭ꯇ꯭ꯔꯥꯏꯛ ꯇꯧꯕ ꯌꯥꯕꯒꯤ ꯑꯌꯥꯕꯗꯨꯃꯁꯨ ꯌꯥꯅꯕ ꯍꯥꯏꯇꯥꯔꯦꯅꯦꯀꯣ ꯃꯌꯥꯝ ꯏꯟꯗꯤꯌꯥꯒ ꯄꯥꯀꯤꯁꯇꯥꯟꯒꯁꯦ ꯕ꯭ꯔꯤꯇꯤꯁꯅ ꯍꯦꯛ ꯊꯥꯗꯣꯛꯑ ꯆꯠꯈꯤꯕ ꯑꯥꯒꯁ ꯊꯥꯗ 1947ꯗ ꯕ꯭ꯔꯤꯇꯤꯁꯅ ꯏꯟꯗꯤꯌꯥ ꯊꯥꯗꯣꯛꯇꯅ ꯆꯠꯈ꯭ꯔ ꯃꯇꯨꯡꯗꯒꯤ ꯏꯟꯗꯤꯌꯥꯒ ꯄꯥꯀꯤꯁꯇꯥꯟꯒꯁꯦ ꯈꯥꯏꯗꯣꯛꯄꯤꯔꯝꯃꯦ ꯃꯈꯣꯏꯅꯀꯣ ꯈꯥꯏꯗꯣꯛꯑꯀꯥꯟꯗꯨꯗ ꯃꯗꯨꯗꯒꯤ ꯏꯟꯗꯤꯌꯥꯒ ꯄꯥꯀꯤꯁꯇꯥꯟꯒꯁꯦ ꯑꯗꯨꯝ ꯁꯥꯎꯅꯔ ꯂꯥꯛꯈ꯭ꯔꯦ ꯍꯦꯛ ꯈꯥꯏꯗꯣꯛꯅꯕ ꯍꯥꯏꯇꯥꯔꯦ ꯃꯈꯣꯏꯒꯤ ꯕ꯭ꯔꯤꯇꯤꯁꯅ ꯊꯑꯣꯏꯅ ꯃꯈꯣꯏꯅ ꯃꯅꯤꯡ ꯃꯈꯥ ꯇꯝꯕ ꯄꯤꯔꯝꯃꯒꯁꯨ ꯃꯇꯝ ꯆꯨꯞꯄꯗ ꯆꯠꯅꯩ ꯐꯨꯅꯩꯅ ꯁꯥꯎꯅꯔ ꯂꯩꯅꯍꯧꯅꯅꯕꯒꯤ ꯃꯑꯣꯡꯗ ꯑꯣꯏꯅ ꯊꯝꯕꯤꯔꯝꯃꯦ ꯍꯥꯏꯇꯥꯔꯦꯀꯣ ꯑꯗ 1947ꯗꯒꯤꯅ 1948 ꯁꯤꯗ ꯃꯈꯣꯏ ꯏꯟꯗꯤꯌꯥꯒ ꯄꯥꯀꯤꯁꯇꯥꯟꯒ ꯑꯍꯥꯟꯕ ꯑꯣꯏꯅ ꯂꯥꯟ ꯁꯣꯛꯅꯔꯦ ꯃꯁꯤ 1949ꯒꯤ ꯖꯅꯋꯥꯔꯤꯒꯤ ꯇꯥꯡ 1ꯗ ꯁꯤꯖꯐꯥꯌꯔ ꯇꯧꯅꯔꯒ ꯂꯣꯏꯁꯤꯟꯈꯤꯕꯅꯤ ꯀꯣ ꯑꯗꯨꯒ ꯑꯃꯨꯛ ꯃꯗꯨꯒꯤ ꯂꯥꯟꯁꯤꯗ ꯏꯟꯗꯤꯌꯥꯅꯁꯨ ꯄꯥꯀꯤꯁꯇꯥꯟꯅꯁꯨ ꯑꯃꯠꯇ ꯀꯅꯥꯝꯇ ꯉꯝꯕ ꯈꯣꯠꯄ ꯑꯗꯨꯗ ꯂꯩꯅꯗꯦꯅ ꯑꯗꯨꯝ ꯃꯌꯥꯝ ꯍꯥꯏꯅꯩ ꯑꯗꯨꯕꯨ ꯏꯟꯗꯤꯌꯥꯅ ꯈꯨꯗꯣꯡꯆꯥꯕ ꯈꯔ ꯍꯦꯟꯅꯗꯤ ꯐꯪꯍꯧꯋꯤ ꯑꯣꯏꯖꯕ ꯈꯔ ꯍꯦꯟꯅꯗꯤ ꯐꯪꯍꯧꯋꯦꯅ ꯑꯈꯪ ꯑꯍꯩꯁꯤꯡꯅ ꯀꯩꯒꯨꯝꯕ ꯄꯣꯏꯟ ꯕ꯭ꯌꯨ ꯀꯟꯗꯤꯁꯟ ꯈꯔ ꯂꯩ ꯃꯗꯨꯗ ꯑꯣꯏꯅ ꯂꯧꯅꯩꯀꯣ ꯏꯟꯗꯤꯌꯥꯒ ꯄꯥꯀꯤꯁꯇꯥꯟꯒ ꯑꯅꯤꯁꯨꯕ ꯑꯣꯏꯅ ꯁꯣꯛꯅꯕ ꯂꯥꯟꯁꯤꯅ 1965ꯇꯅꯦ 1965ꯁꯤꯗ ꯑꯩꯈꯣই ꯄꯥꯀꯤꯁꯇꯥꯟꯅ ꯏꯟꯗꯤꯌꯥꯒꯤ ꯂꯝ ꯁꯔꯨꯛꯇ ꯆꯪꯁꯤꯜꯂꯛꯄ ꯈꯣꯠꯄ ꯇꯧꯕ ꯍꯥꯏꯕꯗꯤ ꯀꯥꯁꯃꯤꯔꯁꯤ ꯑꯩꯈꯣꯏ ꯂꯧꯁꯤꯟꯅꯅꯕ ꯃꯔꯨꯑꯣꯏꯅ ꯃꯈꯣꯏꯅ ꯁꯤꯜꯂꯛꯄꯅꯤ ꯖꯝꯃꯨ ꯀꯥꯁꯃꯤꯔꯁꯤ ꯂꯧꯁꯤꯟꯅꯕ ꯆꯪꯉꯛꯄꯗꯒꯤ ꯊꯣꯛꯄ ꯊꯧꯗꯣꯛꯅꯤ ꯃꯁꯤꯁꯨ ꯇꯥꯁꯀꯦꯟꯗ 1966ꯀꯤ ꯖꯅꯋꯥꯔꯤꯗ ꯑꯦꯒ꯭ꯔꯤꯃꯦꯟ ꯁꯥꯏꯟ ꯇꯧꯅꯔꯀꯥꯟꯗ ꯂꯣꯏꯁꯤꯟꯈꯤꯕꯅꯤ ꯁꯤꯖꯐꯥꯌꯔ ꯇꯧꯅꯔꯒꯀꯣ ꯌꯥꯝꯅ ꯁꯦꯡꯅ ꯇꯧꯔꯒ ꯃꯈꯣꯏ ꯍꯥꯟꯅ ꯃꯐꯝꯗ ꯂꯩꯅꯕ ꯏꯟꯗꯤꯌꯥꯒ ꯄꯥꯀꯤꯁꯇꯥꯟꯒ ꯏꯟꯗꯤꯌꯥꯒꯤꯁꯨ ꯍꯥꯟꯅ ꯂꯥꯟ ꯊꯣꯛꯇ꯭ꯔꯤꯉꯩ ꯃꯃꯥꯡꯗ ꯂꯩꯔꯝꯕ 1965ꯀꯤ ꯂꯥꯟꯁꯤ ꯊꯣꯛꯇ꯭ꯔꯤꯉꯩ ꯃꯃꯥꯡꯗ ꯂꯩꯔꯝꯕ ꯃꯐꯝ ꯄꯥꯀꯤꯁꯇꯥꯟꯒꯤ ꯃꯣꯏꯒꯤ ꯑꯗꯨꯝ ꯃꯐꯝꯗꯨꯗ ꯍꯟꯇꯣꯛꯅꯔꯀꯥꯟꯗ ꯁꯨꯃꯥꯏꯅ ꯌꯥꯁꯤꯟꯅꯔꯒ ꯄꯨꯔꯛꯈꯤꯕꯅꯦꯕ ꯑꯗꯨꯒ ꯑꯍꯨꯝꯁꯨꯕ ꯏꯟꯗꯤꯌꯥ ꯄꯥꯀꯤꯁꯇꯥꯟꯒꯤ ꯁꯣꯛꯅꯕ ꯂꯥꯟꯁꯤ ꯑꯩꯈꯣꯏ 1971ꯗ ꯁꯣꯛꯅꯕ ꯂꯥꯟꯁꯤꯅꯤꯀꯣ ꯍꯥꯏꯕ 1971ꯒꯤ ꯂꯥꯟꯁꯤ ꯏꯟꯗꯤꯌꯥꯒ ꯄꯥꯀꯤꯁꯇꯥꯟꯒ ꯁꯣꯛꯅꯕꯁꯤꯗ ꯃꯁꯤꯒꯤ ꯐꯜ ꯑꯣꯏꯅ ꯕꯪꯒ꯭ꯂꯥꯗꯦꯁ ꯍꯥꯏꯕ ꯂꯩꯕꯥꯛꯁꯦ ꯃꯅꯤꯡ ꯃꯈꯥ ꯇꯝꯕ ꯂꯩꯕꯥꯛ ꯑꯣꯏꯅ ꯊꯣꯛꯂꯛꯈꯤꯕꯅꯤ ꯍꯥꯟꯅ ꯏꯁ ꯄꯥꯀꯤꯁꯇꯥꯟ ꯍꯥꯏꯔꯝꯕꯅꯤ ꯑꯗꯣ 1971ꯒꯤ ꯂꯥꯟꯁꯤꯒꯤ ꯐꯜ ꯑꯣꯏꯅ ꯏꯁ ꯄꯥꯀꯤꯁꯇꯥꯟꯁꯦ ꯑꯩꯈꯣꯏ ꯕꯪꯒ꯭ꯂꯥꯗꯦꯁ ꯑꯣꯏꯅ ꯊꯣꯛꯂꯛꯈ꯭ꯔꯦ ꯍꯥꯏꯕ ꯌꯥꯏꯀꯣ ꯑꯗ ꯏꯟꯗꯤꯌꯥꯅ ꯌꯥꯝꯅ ꯀꯟꯅ ꯁꯞꯄꯣꯔꯠ ꯇꯧꯕꯗꯒꯤꯁꯨ ꯕꯪꯒ꯭ꯂꯥꯗꯦꯁ ꯃꯅꯤꯡ ꯃꯈꯥ ꯇꯝꯕ ꯂꯩꯕꯥꯛ ꯑꯃ ꯑꯣꯏꯔꯛꯈꯤꯕꯅꯤ ꯑꯗꯨꯒ ꯃꯁꯤꯒꯤ ꯂꯥꯟꯁꯤꯅ ꯑꯩꯈꯣꯏ ꯖꯨꯂꯥꯏꯒꯤ ꯇꯥꯡ 2 1972ꯗ ꯁꯤꯝꯂꯥ ꯍꯥꯏꯕ ꯍꯤꯃꯥꯆꯜ ꯄ꯭ꯔꯗꯦꯁꯀꯤ ꯀꯣꯅꯨꯡꯁꯦ ꯁꯤꯗ ꯌꯥꯅꯔ ꯁꯤꯝꯂꯥ ꯑꯦꯒ꯭ꯔꯤꯃꯦꯟꯁꯤ ꯇꯧꯅꯔꯀꯥꯟꯗ ꯂꯣꯏꯁꯤꯟꯈꯤꯕꯅꯦꯕ ꯍꯥꯏꯕ ꯁꯤꯝꯂꯥ ꯑꯦꯒ꯭ꯔꯤꯃꯦꯟꯁꯤ ꯑꯩꯈꯣꯏ ꯏꯟꯗꯤꯌꯥꯒꯤ ꯄ꯭ꯔꯥꯏꯝ ꯃꯤꯅꯤꯁꯇꯔ ꯃꯇꯝꯗꯨꯒꯤ ꯏꯟꯗꯤꯔꯥ ꯒꯥꯟꯙꯤꯅ ꯑꯣꯏ ꯑꯗꯨꯒꯤ ꯃꯇꯝꯗꯨꯒꯤ ꯏꯟꯗꯤꯌꯥ ꯄ꯭ꯔꯥꯏꯝ ꯃꯤꯅꯤꯁꯇꯔ ꯏꯟꯗꯤꯔꯥ ꯒꯥꯟꯙꯤꯒ ꯄꯥꯀꯤꯁꯇꯥꯟꯒꯤ ꯃꯇꯝꯗꯨꯒꯤ ꯄ꯭ꯔꯁꯤꯗꯦꯟ ꯖꯨꯜꯐꯤꯀꯔ ꯑꯂꯤ ꯚꯨꯠꯇꯣ ꯍꯥꯏꯔꯤꯕ ꯃꯤꯑꯣꯏ ꯑꯅꯤꯁꯤ ꯃꯔꯛꯇ ꯁꯥꯏꯟ ꯇꯧꯅꯈꯤꯕꯅꯦꯕ ꯁꯤꯝꯂꯥ ꯑꯦꯒ꯭ꯔꯤꯃꯦꯟꯁꯤ ꯃꯁꯤꯒꯤ ꯐꯜ ꯑꯣꯏꯅ ꯑꯩꯈꯣꯏꯒꯤ ꯄꯥꯀꯤꯁꯇꯥꯟ ꯑꯃꯗꯤ ꯏꯟꯗꯤꯌꯥꯅ ꯂꯥꯟ ꯁꯣꯛꯅꯕ ꯐꯥꯖꯤꯟꯅꯈꯤꯕ ꯂꯟꯐꯥꯁꯤꯡ ꯊꯥꯗꯣꯛꯄ ꯀꯣ ꯑꯗꯨꯒ ꯑꯩꯈꯣꯏ LOC ꯄꯔꯤꯡ ꯂꯥꯏꯟ ꯑꯣꯐ ꯀꯟꯇ꯭ꯔꯣꯜꯁꯦ ꯁꯦꯝꯕ ꯍꯥꯏꯅ ꯌꯥꯁꯤꯟꯅꯈꯤꯕꯅꯤ ꯑꯗꯨꯒ ꯃꯁꯤꯒꯤ ꯂꯥꯏꯟ ꯑꯣꯐ ꯀꯟꯇ꯭ꯔꯣꯜꯁꯦ ꯑꯃꯅ ꯑꯃꯕꯨ ꯏꯀꯥꯏ ꯈꯨꯝꯅꯕ
ꯁꯤ ꯋꯥꯡꯗ ꯂꯩꯅꯕ ꯄꯥꯀꯤꯁꯇꯥꯟ ꯂꯣꯝ ꯁꯥꯏꯅꯁꯨ ꯂꯥꯟ ꯀꯟꯇ꯭ꯔꯤꯅ ꯏꯀꯥꯏ ꯈꯨꯝꯅꯒꯗꯧꯅꯤ ꯏꯟꯗꯤꯌꯥ ꯂꯣꯝ ꯁꯥꯏꯅꯁꯨ ꯂꯥꯟ ꯀꯟꯇ꯭ꯔꯤꯅ ꯏꯀꯥꯏ ꯈꯨꯝꯅꯒꯗꯕ ꯍꯥꯏꯅ ꯌꯥꯅꯕꯅꯦꯕ ꯃꯔꯤꯁꯨꯕ ꯂꯥꯟꯗ ꯑꯩꯈꯣꯏ 1999 ꯀꯥꯔꯒꯤꯜ ꯋꯥꯔ ꯍꯥꯏꯁꯦ 3 ꯃꯦ 1999ꯗꯒꯤꯅ 26 ꯖꯨꯂꯥꯏ 1999 ꯐꯥꯎ ꯃꯈꯣꯏ ꯁꯣꯛꯅꯒꯅꯤ ꯃꯁꯤꯒꯤ ꯂꯥꯟ ꯑꯁꯤ ꯑꯩꯈꯣꯏꯅ 60 days ꯋꯥꯔ ꯍꯥꯏꯅ ꯈꯪꯅꯩꯀꯣ ꯃꯁꯤꯗ ꯏꯟꯗꯤꯌꯥꯅ ꯑꯣꯄꯔꯦꯁꯟ ꯕꯤꯖꯣꯏ ꯍꯥꯏꯅ ꯑꯣꯄꯔꯦꯁꯟꯁꯦ ꯄꯥꯡꯊꯣꯛꯑꯀꯥꯟꯗ ꯃꯁꯤꯒꯤ ꯀꯥꯔꯒꯤꯜ ꯋꯥꯔꯁꯤ ꯉꯝꯈꯤꯕꯅꯤ ꯃꯔꯨꯑꯣꯏꯅ ꯄꯥꯀꯤꯁꯇꯥꯅꯤꯁꯤꯡꯅ ꯈꯜꯂꯝꯕꯅ ꯃꯈꯣꯏ ꯄꯥꯀꯤꯁꯇꯥꯟ ꯑꯥꯔꯃꯤꯅ ꯏꯟꯗꯤꯌꯥꯒꯤ ꯀꯥꯁꯃꯤꯔ ꯖꯃꯨ ꯑꯦꯟ ꯀꯥꯁꯃꯤꯔ ꯆꯪꯁꯤꯜꯂꯀꯥꯟꯗ ꯃꯈꯣꯏꯅ ꯀꯥꯁꯃꯤꯔꯒ ꯂꯗꯥꯈꯀꯁꯦ ꯃꯈꯣꯏ ꯊꯥꯗꯠꯄ ꯀꯣ ꯃꯈꯣꯏꯅ ꯃꯔꯨꯑꯣꯏꯅ ꯃꯈꯣꯏ ꯁꯤ ꯐꯥꯎꯅꯕꯒꯤ ꯂꯝꯕꯤꯁꯤ ꯊꯥꯗꯠꯅꯕ ꯃꯈꯣꯏꯅ ꯍꯣꯠꯅꯔꯝꯕꯅꯦꯕ ꯑꯗꯣ ꯏꯟꯗꯤꯌꯥꯅ ꯑꯣꯄꯔꯦꯁꯟ ꯕꯤꯖꯣꯏ ꯄꯥꯡꯊꯣꯛꯄꯅ ꯌꯥꯝꯅ ꯆꯥꯎꯅ ꯃꯥꯏ ꯄꯥꯛꯈꯤ ꯑꯃꯗꯤ ꯄꯥꯀꯤꯁꯇꯥꯟ ꯃꯥꯏꯊꯤꯕ ꯅꯪꯈꯤꯀꯣ ꯑꯗꯨꯒ ꯍꯟꯗꯛ ꯏꯔꯣꯏ ꯂꯣꯏꯕꯗ ꯏꯟꯗꯤꯌꯥꯒ ꯄꯥꯀꯤꯁꯇꯥꯟꯒ ꯑꯦꯄ꯭ꯔꯤꯜꯒꯤ ꯇꯥꯡ 22ꯗ ꯄꯍꯜꯒꯥꯝꯗ ꯇꯦꯔꯣꯔꯤꯁꯁꯤꯡꯅ ꯑꯦꯇꯦꯛ ꯇꯧꯔꯛꯄꯗꯒꯤ ꯃꯤꯆꯝ 16 ꯍꯥꯠꯈꯤꯕ ꯇꯨꯔꯤꯁꯁꯤꯡꯅ ꯅꯝꯅꯀꯣ ꯑꯗꯨꯒꯤ ꯃꯇꯨꯡꯗ ꯏꯟꯗꯤꯌꯥꯅ ꯑꯃꯨꯛ ꯃꯦꯒꯤ ꯗꯦꯠ 6 ꯑꯃꯁꯨꯡ 7ꯒꯤ ꯂꯣꯟꯅꯕ ꯑꯍꯤꯡ ꯄꯨꯡ 1:05ꯗꯒꯤ ꯄꯨꯡ 1:35ꯐꯥꯎꯁꯤꯗ ꯑꯣꯄꯔꯦꯁꯟ ꯁꯤꯟꯗꯨꯔ ꯍꯥꯏꯅ ꯇꯧꯅꯩ ꯏꯟꯗꯤꯌꯥꯒꯤ ꯇꯦꯔꯔ ꯄꯥꯀꯤꯁꯇꯥꯟꯗ ꯂꯩꯕ ꯇꯦꯔꯔ ꯀꯦꯝꯞꯁꯤꯡꯗ ꯑꯩꯈꯣꯏ ꯔꯣꯀꯦꯠ ꯃꯤꯁꯥꯏꯜꯅꯆꯤꯡꯕ ꯀꯥꯞꯁꯤꯟꯗꯨꯅ ꯂꯥꯟꯗꯥꯕ ꯍꯧꯈꯤꯕ ꯃꯁꯤꯗꯒꯤ ꯑꯗꯨꯝ ꯏꯟꯗꯤꯌꯥ ꯅꯨꯃꯤꯠ ꯍꯨꯝꯅꯤꯃꯨꯛꯁꯤ ꯏꯟꯗꯤꯌꯥ ꯄꯥꯀꯤꯁꯇꯥꯟ ꯌꯥꯝ ꯀꯟꯅ ꯃꯨꯛꯅꯔꯛꯄꯅꯤ ꯑꯗꯨꯕꯨ ꯂꯥꯁꯇ ꯃꯦꯒꯤ ꯗꯦꯠ 10 sida India Pakistan ga ceasefire tawnagré ꯃꯦꯒꯤ ꯗꯦꯠ 10 ꯄꯨꯡ 5ꯁꯤꯗꯒꯤ ꯑꯗꯨꯅ ꯂꯥꯛꯀꯗꯕ ꯃꯟꯗꯦꯁꯤꯗ ꯀꯔꯤ ꯋꯥꯔꯤ ꯁꯥꯟꯅꯕ ꯌꯥꯏ ꯃꯣꯏ ꯀꯩ ꯁꯥꯟꯅꯩ ꯍꯥꯏꯕꯗꯨ ꯑꯃꯨꯛ ꯃꯌꯥꯝꯗ ꯑꯃꯨꯛ ꯄꯥꯎ ꯇꯝꯖꯔꯛꯀꯦ ꯑꯗꯨꯒ ꯌꯥꯝꯅ ꯉꯛꯏꯕ ꯑꯃꯅ ꯁꯨꯃꯥꯏꯅ ꯇꯧꯅ ꯃꯃꯥꯡꯗ ꯍꯟꯗꯛꯀꯤ 2025ꯒꯤ ꯊꯥꯗꯕꯤꯗ ꯃꯃꯥꯡꯗ ꯂꯥꯟ ꯃꯔꯤꯔꯛ ꯁꯣꯛꯅꯈꯤꯕꯁꯦ ꯁꯤꯁꯦ ꯄꯥꯀꯤꯁꯇꯥꯟꯗꯗꯤ ꯃꯈꯣꯏꯅ ꯂꯣꯏꯅꯃꯛ ꯃꯥꯏ ꯄꯥꯛꯑꯦꯅ ꯇꯝꯃꯦ ꯃꯈꯣꯏꯒꯤ ꯏꯖꯨꯀꯦꯁꯟ ꯁꯤꯁꯇꯦꯝꯗ ꯃꯥꯏ ꯄꯥꯛꯅ ꯇꯝꯃꯦ ꯍꯥꯏꯕꯁꯦ ꯃꯈꯣꯏꯒꯤ ꯌꯨꯇ꯭ꯌꯨꯕꯔꯁꯤꯡꯅ ꯀꯩꯅ ꯊꯥꯒꯠꯂꯛꯄꯁꯤꯡꯗꯨꯗꯒꯤ ꯑꯩꯈꯣꯏꯅ ꯎꯖꯕ ꯐꯪꯕꯅꯤꯀꯣ ꯑꯗꯒꯤ ꯁꯣꯁꯤꯌꯦꯜ ꯃꯦꯗꯤꯌꯥꯗ ꯀꯩꯗ ꯊꯥꯗꯣꯔꯛꯄ ꯄꯣꯁꯁꯤꯡ ꯀꯩꯀꯩꯗꯒꯤ ꯁꯨꯝ ꯇꯥꯖꯔ ꯈꯣꯠꯂ ꯈꯪꯖꯕꯅꯤ ꯑꯩꯈꯣꯏꯅ ꯆꯠꯂ ꯃꯐꯝꯗꯨꯗ ꯎꯔꯨꯕꯗꯤ ꯅꯠꯇꯦ ꯑꯗꯨ ꯃꯈꯣꯏꯅ ꯑꯗꯨꯝ ꯐꯣꯡꯗꯣꯔꯛꯄꯗ ꯑꯗꯒꯤ ꯄꯥꯀꯤꯁꯇꯥꯟꯒꯤ ꯑꯩꯈꯣꯏꯒꯤ ꯄ꯭ꯔꯥꯏꯝ ꯃꯤꯅꯤꯁꯇꯔ ꯌꯥꯎꯅ ꯃꯤꯅꯤꯁꯇꯔ ꯐꯥꯎꯕꯅꯕꯨ ꯃꯈꯣꯏ ꯃꯃꯥꯡꯗ ꯁꯣꯛꯅꯈꯤꯕ ꯋꯥꯔ ꯃꯔꯤꯁꯦ ꯃꯈꯣꯏꯅ ꯂꯣꯏꯅꯃꯛ ꯃꯥꯏ ꯄꯥꯛꯑꯦꯅ ꯑꯗꯨꯝ ꯍꯥꯏ ꯃꯣꯏ ꯑꯁꯣꯝꯗ ꯏꯖꯨꯀꯦꯁꯟ ꯁꯤꯁꯇꯦꯝꯗ ꯑꯗꯨꯝꯅ ꯇꯝꯕ ꯑꯩꯈꯣꯏ ꯏꯟꯗꯤꯌꯥꯗꯁꯨ ꯏꯟꯗꯤꯌꯥꯅ ꯃꯥꯏ ꯄꯥꯛꯄꯅꯤ ꯑꯗꯨꯝ ꯇꯝꯃꯤꯗꯣ ꯑꯗꯣ ꯑꯩꯈꯣꯏꯁꯨ ꯁꯤꯗ ꯁꯨꯝ ꯀꯥꯟꯗ ꯀꯟꯐ꯭ꯌꯨꯁ ꯂꯩꯕꯒꯤ ꯃꯐꯝ ꯑꯃꯅꯦ ꯃꯃꯥꯡꯗ ꯊꯝꯖꯈꯤꯕꯅꯤ ꯃꯃꯥꯡꯒꯤ ꯚꯤꯗꯤꯑꯣꯗꯀꯣ ꯑꯗꯨꯅꯤ ꯑꯗꯨꯕꯨ ꯀꯅꯥꯅ ꯃꯥꯏ ꯄꯥꯛꯄꯒꯦ ꯀꯅꯥꯅ ꯆꯨꯝꯕꯒꯦ ꯍꯥꯏꯕꯁꯤꯗꯤ ꯏꯟꯗꯤꯌꯥꯅ ꯃꯥꯏ ꯄꯥꯛꯄꯅꯤ ꯆꯨꯝꯃꯤ ꯍꯥꯏꯕꯁꯦ 1971ꯒꯤ ꯁꯤꯝꯂꯥ ꯑꯦꯒ꯭ꯔꯤꯃꯦꯟ ꯇꯧꯅꯕ ꯃꯇꯨꯡꯗ ꯏꯟꯗꯤꯌꯥꯒ ꯄꯥꯀꯤꯁꯇꯥꯟ ꯂꯥꯟ ꯁꯣꯛꯅꯔꯒ ꯕꯪꯒ꯭ꯂꯥꯗꯦꯁ ꯃꯅꯨꯡ ꯃꯈꯥ ꯇꯝꯕ ꯂꯩꯕꯥꯛ ꯑꯃ ꯑꯣꯏꯅ ꯊꯣꯛꯈꯤꯁꯤꯅꯤ ꯅꯠꯇ꯭ꯔꯥ ꯁꯤ ꯈꯨꯗꯝ ꯑꯃ ꯑꯣꯏꯔꯕꯅꯦꯕ ꯑꯗꯨꯅ ꯄꯥꯀꯤꯁꯇꯥꯟꯗ ꯇꯝꯃꯤꯕ ꯏꯖꯨꯀꯦꯁꯟ ꯁꯤꯁꯇꯦꯝ ꯑꯃꯁꯦ ꯂꯥꯟꯅ ꯇꯝꯕꯤꯔꯦ ꯍꯥꯏꯕꯁꯤꯃꯗꯤ ꯑꯗꯨꯝ ꯈꯪꯉꯦ ꯑꯗꯨꯒ ꯄꯥꯀꯤꯁꯇꯥꯟꯗꯒꯤ ꯏꯟꯗꯤꯌꯥꯗ ꯂꯥꯛꯑꯒ ꯂꯥꯏꯔꯤꯛ ꯇꯝꯕ ꯁꯥꯇ꯭ꯔꯁꯤꯡꯅꯁꯨ ꯃꯈꯣꯏ ꯑꯁꯣꯝꯗ ꯂꯥꯟꯅ ꯂꯥꯏꯔꯤꯛ ꯇꯝꯂꯦ ꯍꯥꯏꯕꯁꯦ ꯃꯈꯣꯏ ꯃꯁꯥꯅ ꯈꯪꯖꯕꯗꯤ ꯑꯩꯈꯣꯏ ꯚꯤꯗꯤꯑꯣ ꯊꯦꯡꯅꯈ꯭ꯔꯦꯀꯣ ꯑꯁꯣꯝꯅ ꯏꯟꯗꯤꯌꯥꯒ ꯄꯥꯀꯤꯁꯇꯥꯟꯒꯁꯤ ꯃꯇꯨꯡ ꯇꯥꯕꯗꯁꯨ ꯑꯗꯨꯝ ꯆꯌꯦꯠꯅꯕ ꯑꯗꯨꯝ ꯂꯥꯛꯀꯗꯧꯔꯤ ꯀꯥꯁꯃꯤꯔꯒꯤ ꯃꯇꯥꯡꯁꯤꯗ ꯑꯗꯨꯝ ꯆꯌꯦꯠꯅꯈꯤꯗꯧꯔꯤꯀꯣ ꯑꯗꯨꯒ ꯍꯌꯦꯡ ꯐꯪꯒꯗꯧꯔꯤꯕ ꯃꯤꯐꯝꯁꯤꯗꯗꯤ ꯀꯔꯤ ꯍꯥꯏꯅ ꯌꯥꯅꯕꯒꯦ ꯍꯥꯏꯕꯁꯦ ꯑꯩ ꯄꯥꯎ ꯍꯦꯛ ꯐꯪꯖꯕꯒ ꯃꯌꯥꯝꯗ ꯚꯤꯗꯤꯑꯣ ꯁꯦꯝꯅ ꯊꯥꯒꯠꯆꯔꯛꯀꯦꯀꯣ ꯉꯁꯤꯒꯤ ꯃꯇꯥꯡ ꯑꯁꯤ ꯂꯣꯏꯁꯤꯟꯖꯒꯦ ꯃꯌꯥꯝꯅ ꯆꯦꯅꯦꯜ ꯑꯁꯤ ꯅꯨꯡꯁꯤꯕꯤꯗꯨꯅ ꯂꯥꯏꯛ ꯁꯤꯌꯥꯔ ꯀꯃꯦꯟ ꯄꯤꯕꯤꯔꯛꯑꯣ ꯑꯗꯒꯤ ꯁꯕꯁꯀ꯭ꯔꯥꯏꯕ ꯇꯧꯗ꯭ꯔꯤꯕ ꯀꯥꯡꯕꯨꯅ ꯁꯕꯁꯀ꯭ꯔꯥꯏꯕ ꯇꯧꯁꯟꯕꯤꯌꯨꯀꯣ ꯊꯦꯡꯛ ꯌꯨ